ꯁꯤꯡꯖꯨ ꯍꯥꯟꯅ ꯆꯥꯊꯣꯛꯑꯒ ꯒꯦꯝ ꯁꯠ ꯂꯥꯎ ꯍꯧꯖꯤꯜꯂꯅꯤ꯫ ꯄꯥꯔꯤꯅ ꯀꯟꯅ ꯁꯨꯔꯤ ꯀꯩꯅꯣ, ꯃꯪꯒꯟ꯫ ꯀꯣꯛ, ꯀꯣꯛ ꯀꯥꯏ꯫ ꯑꯃꯃꯨꯛ ꯋꯥꯠꯂꯤ꯫ ꯅꯅꯥꯎꯅ ꯊꯨꯝ ꯍꯥꯞꯄꯁꯤ ꯊꯨꯝꯁꯤ ꯌꯥꯛꯇꯧ ꯃꯥꯟꯕ ꯋꯥꯅꯤ꯫ ꯑꯩ ꯁꯛꯁꯤ ꯌꯥꯝꯅ ꯍꯥꯎꯇꯕ ꯍꯥꯏꯇꯥꯔꯦ꯫ ꯃꯥꯅ ꯅꯝꯕꯒꯤ ꯁꯤꯗ ꯆꯦꯔꯪꯗ ꯃꯔꯨ ꯑꯃꯅꯤ ꯌꯥꯎꯔꯤꯁꯤ ꯃꯥ ꯃꯥꯏ ꯃꯜꯂ ꯆꯥꯖꯔꯁꯅꯨ꯫ ꯄꯥꯔꯤ, ꯇꯥꯅꯤꯡꯗꯦ ꯅꯪ ꯉꯥꯡꯉꯤꯗꯣ, ꯄꯥꯔꯤ꯫ ꯁꯤꯡꯖꯨꯗꯤ ꯑꯃꯨꯛ ꯀꯩꯅꯣꯅꯤꯀꯣ, ꯆꯥꯎ ꯆꯥꯎꯅ ꯁꯣꯏꯕꯤ ꯁ꯭ꯇꯥꯏꯜꯅꯤ ꯁꯤꯁꯦ, ꯑꯀꯨꯞꯄꯤ ꯊꯥꯏꯅꯒꯤ ꯑꯗꯨꯝꯕꯗꯣ ꯅꯠꯇꯦ꯫ ꯁꯤꯅ ꯑꯃꯨꯛ ꯑꯇꯣꯞꯄ ꯁ꯭ꯇꯥꯏꯜ ꯈꯨꯠꯁꯣꯏꯅꯤ꯫ ꯃꯤꯛꯁ ꯍꯥꯏꯌꯣ, ꯃꯤꯛꯁ꯫ ꯁꯤꯡꯖꯨꯁꯦ ꯃꯤꯛꯁ꯫ ꯍꯣꯏ, ꯀꯔꯤꯅꯣ? ꯑꯀꯨꯞꯄꯤꯗꯨꯁꯨ ꯌꯥꯎꯔꯦ, ꯑꯗꯨꯝ ꯌꯥꯎꯏꯅꯦ꯫ ꯆꯥꯎ ꯆꯥꯎꯅꯁꯨ ꯁꯣꯏꯔꯦ꯫ ꯃꯤꯛꯁꯅꯦ, ꯃꯤꯛꯁ꯫ ꯌꯥꯎꯏꯅꯦ, ꯍꯩꯃꯥ꯫ ꯄꯥꯔꯤ, ꯑꯩ ꯎꯗ꯭ꯔꯦ꯫ ꯁꯥꯎꯗꯦꯀꯣ, ꯅꯣꯏ ꯑꯩ ꯉꯥꯛꯄꯤꯌꯨ ꯑꯩꯕꯨ꯫ ꯄꯨꯅꯕꯅ ꯇꯧꯕꯅꯤꯗ꯫ ꯇꯪꯈꯥꯏ ꯑꯃ ꯖꯣꯔ ꯖꯣꯔ ꯁꯣꯏꯅꯤꯡꯕ ꯃꯑꯣꯡꯗ ꯆꯞ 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 ꯁꯣꯏꯁꯨ ꯑꯗꯨꯝ ꯍꯥꯞꯄꯤꯌꯨ꯫ ꯆꯥꯕ ꯍꯧꯖꯤꯟꯈ꯭ꯔꯦ ꯃꯣꯏꯗꯤ ꯀꯩꯅꯣ꯫ ꯌꯥꯝ ꯊꯨꯏꯍꯦ꯫ ꯎꯆꯤ! ꯅꯪ ꯚꯤꯗꯤꯑꯣ ꯑꯦꯗꯤꯇꯤꯡ ꯇꯧ ꯂꯩꯕꯅ ꯌꯥꯔꯣꯏꯌꯦ, ꯂꯥꯛꯑꯣ꯫ ꯎꯆꯤꯔꯥ? ꯐꯨꯔꯤꯠ ꯃꯆꯨꯗꯨꯒ ꯏꯕꯨꯡꯉꯣ꯫ ꯇꯥꯎ ꯎꯆꯤꯔꯥ? ꯆꯥꯗꯣ ꯊꯛꯇꯕꯅ ꯃꯌꯥꯡ ꯀꯪꯁꯤꯜꯂꯒ ꯁꯔꯨ ꯑꯣꯜꯂꯒ ꯁꯤꯗꯣꯔꯦ꯫ ꯁꯤꯗ ꯊꯥꯎ ꯉꯧꯈꯤꯕꯩꯅꯤ, ꯄꯥꯔꯤꯗꯤ ꯅꯩꯔꯒꯦ ꯁꯤ ꯃꯥ ꯈꯜꯂꯤꯁꯦ꯫ ꯒꯥꯔꯤ ꯑꯉꯥꯡꯕꯒ ꯐꯨꯔꯤꯠꯀ ꯈꯦꯠꯅꯩ ꯚꯥꯏ꯫ ꯅꯨꯡ ꯈꯨꯟꯕ ꯆꯠꯄ ꯍꯧꯈ꯭ꯔꯦ꯫ ꯑꯗꯣ ꯀꯩꯅꯣꯅꯤꯀꯣ ꯃꯌꯥꯝ, ꯑꯩꯈꯣꯏ ꯁꯥꯟꯅꯗꯣꯏ ꯒꯦꯝꯁꯦ ꯉꯁꯤꯁꯦ ꯅꯥꯎꯔꯤ ꯑꯣꯏꯅ ꯀꯥꯞꯁꯤ ꯍꯦꯝꯕꯅ꯫ ꯀꯩꯒꯤꯅꯣ ꯍꯥꯏꯔꯒ ꯁꯤ ꯅꯥꯎꯔꯤ ꯀꯥꯞꯄ ꯌꯥꯝ ꯍꯩꯖꯤꯟꯕꯁꯦ ꯐꯩ꯫ ꯀꯩꯀꯩ ꯍꯌꯦꯡ ꯊꯕꯛ ꯑꯃ ꯍꯦꯛ ꯊꯣꯛꯂꯛꯄꯗ ꯅꯥꯎꯔꯤ ꯀꯥꯞꯄꯁꯤ ꯌꯥꯝ ꯀꯥꯟꯅꯩ ꯁꯤꯅꯤ ꯃꯥ ꯍꯥꯏꯁꯦ꯫ ꯂꯥꯟ ꯃꯇꯝꯅꯤꯅ꯫ ꯑꯗꯨ ꯂꯥꯟ ꯂꯥꯛꯑ ꯀꯅꯥꯗꯅꯣ ꯑꯩꯈꯣꯏꯅ ꯅꯥꯎꯔꯤ ꯀꯥꯞꯇꯣꯏꯁꯤꯕꯣ? ꯇꯉꯥꯏ ꯐꯗ꯭ꯔꯗꯤ꯫ ꯃꯤꯅ ꯑꯣꯏꯅ ꯀꯥꯞꯄ, ꯑꯩꯈꯣꯏ ꯅꯥꯎꯔꯤ ꯀꯥꯞꯇꯣꯏꯁꯦ꯫ ꯇꯉꯥꯏ ꯐꯗ꯭ꯔꯗꯤ ꯅꯥꯎꯔꯤ ꯍꯥꯏꯕꯁꯤꯁꯨ ꯌꯥꯝ ꯀꯥꯟꯅꯕ ꯈꯨꯠꯂꯥꯏ ꯑꯃꯈꯛꯅꯤꯅꯦ꯫ ꯀꯥꯟꯅꯩ, ꯀꯥꯟꯅꯕꯗꯤ ꯀꯩ ꯀꯥꯟꯗꯅꯤ? ꯀꯥꯏ ꯃꯥ ꯆꯪꯁꯤꯜꯂꯣ, ꯃꯃꯤꯠꯇꯨ ꯈꯨꯜꯂꯨ, ꯈꯨꯜꯂꯨ, ꯅꯣꯏꯗꯤ ꯅꯨꯡꯅ ꯀꯥꯞꯄꯣ, ꯑꯩꯗꯤ ꯀꯩꯅꯣ ꯀꯥꯞꯆꯔꯒꯦ꯫ ꯑꯗꯣ ꯉꯁꯥꯏꯗꯒꯤ ꯍꯤꯡꯒꯣꯜꯗ ꯂꯩꯕꯥꯛ ꯂꯩꯇꯥꯟ ꯑꯃꯨꯛ ꯈꯨꯜꯂꯒ꯫ ꯅꯪ ꯑꯗꯨꯝ ꯄꯣꯖꯔꯒꯦ꯫ ꯂꯩꯇꯥꯟ ꯅꯠꯇꯦ, ꯇꯦꯝꯄꯥꯛ ꯂꯩꯇꯨꯝ ꯀꯥꯏꯗꯥꯏꯅꯦ? ꯑꯗꯨꯕꯨꯗꯤ ꯈꯜꯂꯨꯀꯣ, ꯉꯁꯤꯁꯦ ꯀꯩꯅꯣꯅꯤꯀꯣ, ꯑꯄꯣꯕꯗꯣ ꯄꯨꯈ꯭ꯔꯤꯗ ꯀꯨꯝꯗꯣꯏꯅꯦ꯫ ꯉꯝꯗ꯭ꯔꯦ꯫ ꯅꯪ ꯍꯧꯔꯕꯤ ꯍꯧꯔꯛꯑꯕ? ꯏꯪꯁꯤꯜꯂꯛꯑꯀꯥꯟꯁꯤꯗ꯫ ꯌꯥꯔꯦ ꯂꯥꯛꯑꯣ꯫ ꯁꯤ ꯑꯗꯨꯒ ꯑꯩꯈꯣꯏꯅ ꯁꯥꯟꯅꯗꯣꯏ ꯒꯦꯝꯁꯦ ꯀꯩꯅꯣꯅꯤꯀꯣ꯫ ꯕꯣꯇꯜ ꯑꯃ, ꯕꯣꯇꯜꯂ ꯀꯩꯅꯣꯝ ꯈꯤꯜꯂꯅꯤ ꯈꯪꯗꯦ꯫ ꯕꯣꯇꯜ ꯑꯣꯏꯔꯁꯨ ꯕꯥꯇꯤꯟ ꯑꯣꯏꯔꯁꯨ ꯈꯤꯜꯂꯅꯤ, ꯑꯗꯨꯒ ꯑꯗꯨꯗꯣ ꯅꯥꯎꯔꯤꯅ ꯀꯥꯞꯄꯒ ꯄꯥꯟꯕꯤ ꯇꯥꯟꯅꯔꯒꯦꯕ꯫ ꯇꯤꯝꯗꯤ ꯂꯩꯔꯔꯣꯏ ꯉꯁꯤꯗꯤ꯫ ꯀꯩꯅꯣ ꯇꯧꯔꯒꯦ꯫ ꯑꯗꯨꯝ ꯃꯁꯥ ꯃꯁꯥꯒꯤ ꯑꯗꯨꯝ ꯃꯥꯏ ꯃꯥꯏ ꯊꯣꯛꯄ ꯀꯥꯞꯅꯔꯁꯦꯕ꯫ ꯍꯧꯔꯦ, ꯑꯗꯨꯗꯤ ꯍꯧꯔꯒꯦ꯫ ꯃꯣꯏꯗꯤ ꯅꯨꯡ ꯄꯥꯏꯅꯈ꯭ꯔꯦ꯫ ꯑꯗꯨ ꯔꯥꯎꯟ 10 10꯫ ꯑꯩ ꯌꯥꯝ ꯅꯥꯜꯂꯤ, ꯃꯣꯖꯥ ꯑꯃ ꯇꯣꯡꯒꯦ ꯀꯥꯏꯁꯤꯕꯨꯗꯤ꯫ ꯗꯥ ꯍꯦꯃ ꯀꯥꯞꯍꯜꯂꯤ꯫ ꯀꯥꯞꯍꯜꯂꯁꯦ, ꯀꯥꯞꯍꯜꯂꯁꯦ꯫ ꯉꯁꯤꯗꯤ ꯑꯩ ꯀꯥꯞꯄ ꯍꯥꯏꯔꯣ? ꯀꯥꯞꯄꯣ, ꯅꯪ ꯀꯥꯞꯄꯣ꯫ ꯑꯥꯗ ꯂꯩꯔꯦ ꯇꯨ꯫ ꯀꯥꯞꯇꯣꯏꯁꯦ꯫ ꯃꯤꯊꯤ ꯇꯧꯕꯩ ꯅꯨꯡꯉꯥꯏꯕꯁꯦ꯫ ꯑꯁꯤ ꯕꯣꯇꯜꯁꯤꯗ꯫ ꯂꯣꯏ ꯂꯣꯏꯈ꯭ꯔꯒ ꯅꯣꯏꯒꯤ ꯃꯁꯤꯡꯗꯣ ꯌꯦꯡꯉꯀꯣ꯫ ꯀꯥꯞꯄꯁꯦ ꯀꯥꯏꯗ ꯀꯥꯞꯄꯁꯦ? ꯁ꯭ꯋꯥꯏꯗ ꯑꯗꯨꯝ ꯀꯥꯞꯄꯒꯦ? ꯀꯥꯞꯄꯒꯗꯧꯔꯒ ꯁꯤꯗꯒꯤ ꯑꯗꯨꯝ꯫ ꯁꯤꯗꯒꯤ ꯂꯦꯞꯄꯒ ꯑꯗꯨꯝ ꯀꯥꯞꯄꯁꯤ꯫ ꯁꯤꯗꯒꯤ ꯂꯦꯞꯄ ꯑꯗꯨꯝ ꯀꯥꯞꯄꯁꯤ꯫ ꯐꯝꯒꯦꯔꯥ ꯂꯦꯞꯀꯦꯔꯥ ꯀꯥꯞꯄꯁꯦ꯫ ꯎꯠꯂꯣ, ꯑꯥꯗꯩ ꯎꯠꯂꯕꯣ? ꯎꯠꯂꯦ꯫ ꯍꯧꯖꯤꯛ ꯍꯦꯛꯄ ꯀꯥꯞꯄꯣ꯫ ꯍꯧꯖꯤꯛ ꯖꯒꯣꯏꯗꯣ ꯑꯝꯇ ꯎꯠꯂꯝꯃꯣ ꯍꯧꯔꯝꯗꯥꯏꯒꯤ꯫ ꯅꯪ ꯍꯧꯖꯤꯛ ꯖꯒꯣꯏ ꯅꯪꯒꯤꯔꯣ? ꯏꯆꯟꯒꯤ ꯀꯩꯅꯣꯝꯇꯪ ꯂꯤꯖꯔꯝꯒꯦꯕꯀꯣ꯫ ꯏꯆꯟꯗ ꯑꯩꯅ ꯍꯧꯖꯤꯛ ꯀꯩꯅꯣ ꯒꯦꯝꯁꯦ ꯍꯧꯔꯝꯗꯥꯏꯗ ꯑꯩꯅ ꯏꯆꯟ, ꯁꯥꯏꯔꯣꯡꯗꯤꯅ ꯍꯪꯉꯨꯕ꯫ ꯑꯗꯨꯒ ꯁꯥꯏꯔꯣꯡꯗꯤꯒ ꯍꯥꯏꯔꯝꯃꯅꯤ꯫ ꯍꯣꯏ, ꯅꯥꯎꯔꯤꯗꯤ ꯍꯪꯕꯀꯣ꯫ ꯍꯣꯏ, ꯁꯥꯏꯔꯣꯡ ꯅꯥꯎꯔꯤ ꯃꯃꯤꯡ ꯆꯞ ꯃꯥꯟꯅꯩꯀꯣ꯫ ꯑꯗꯣ ꯑꯩꯅ ꯍꯪꯉꯨꯕ, ꯃꯥꯅ ꯈꯨꯝꯃꯛꯄꯁꯦ "ꯅꯥꯎꯔꯤ ꯗꯥ ꯄꯥꯏꯔꯤꯅ" ꯇꯧꯔꯛꯑꯦꯕꯀꯣ꯫ ꯑꯗꯣ ꯑꯩꯅ ꯍꯥꯏꯕꯅ, "ꯅꯥꯎꯔꯤꯗꯣ ꯗꯥ ꯄꯥꯏꯔꯤꯅ ꯄꯥꯏꯈꯤꯕꯅꯤꯅ ꯈꯨꯝꯕꯗꯤ ꯌꯥꯗꯕ꯭ꯔꯥ?" ꯁꯤꯅꯤ꯫ ꯍꯥꯏꯔꯀꯥꯟꯗꯗꯤ ꯃꯥ ꯅꯣꯛꯂꯛꯑꯦ꯫ ꯐꯨꯔꯤꯠ ꯊꯥꯡꯒꯣꯗ, ꯐꯨꯔꯤꯠꯁꯦ ꯈꯔ ꯐꯖꯩ, ꯀꯅꯥꯏꯅꯣ? ꯑꯩꯅ ꯏꯆꯟ ꯆꯥꯛ ꯆꯥꯔꯕ? ꯆꯥꯔꯦ, ꯆꯥꯛ ꯆꯥꯕ ꯅꯨꯡꯊꯤꯜ꯫ ꯌꯥꯏ, ꯌꯥꯏ꯫ ꯀꯥꯞꯄꯣ, ꯀꯥꯞꯄꯣ꯫ ꯀꯥꯞꯄꯛꯑꯒꯦꯀꯣ꯫ ꯑꯩꯉꯣꯟꯗ ꯑꯃꯨꯛ ꯈꯣꯏꯖꯤꯜꯂꯛꯀꯅꯤꯀꯣ, ꯚꯤꯗꯤꯑꯣ ꯅꯝꯕ ꯑꯩꯉꯣꯟꯗ ꯑꯃꯨꯛ ꯈꯣꯏꯖꯤꯜꯂꯛꯑꯗꯤ ꯂꯣꯏꯔꯦ꯫ ꯍꯦꯕ ꯇꯧꯔꯅꯨ, ꯀꯥꯔꯟꯗꯣ ꯈꯤꯠ꯫ ꯑꯗꯨ ꯇꯧꯔꯒ ꯄꯥꯝꯗꯣꯏ ꯃꯥꯟꯗꯦ꯫ ꯂꯦꯡꯒꯦꯒ ꯂꯦꯡꯉꯨ꯫ ꯍꯧꯖꯤꯛꯀꯤ ꯑꯗꯨꯃꯥꯏꯅ ꯀꯥꯞꯄꯧꯋꯦ ꯄꯥꯝꯗꯣꯏ ꯑꯗꯨꯗꯤ ꯄꯥꯜꯂꯣꯏꯍꯦ, ꯀꯩꯅꯣ꯫ ꯌꯥꯔꯦꯀꯣ? 10ꯅꯤ ꯀꯥꯟꯅꯗꯣꯏꯁꯦ꯫ ꯑꯩꯗꯤ ꯃꯤꯠ ꯁꯨꯃꯥꯏꯅ ꯇꯧꯔ ꯌꯦꯡꯉꯛꯇꯣꯏꯁꯦ꯫ ꯈꯨꯠꯁꯤꯕꯨ ꯀꯩꯅꯣ? ꯃꯤꯠꯇꯣ ꯁꯨꯃꯥꯏꯅ ꯇꯧꯔ꯫ ꯑꯕꯣꯏ꯫ ꯅꯠꯇꯦ, ꯀꯅꯥ ꯀꯅꯥ ꯅꯤꯛꯏꯁꯦ ꯀꯩꯅꯣ? ꯀꯥꯞꯇ ꯀꯨꯏꯃꯟꯕꯒꯤ꯫ ꯀꯥꯞꯄꯨ, ꯀꯥꯞꯄꯨ ꯍꯥꯏꯗꯣ꯫ ꯄꯥꯟꯗꯦ꯫ 10ꯔꯛ ꯀꯥꯞꯀꯗꯕꯗ 1, 1, 0꯫ 1, 0꯫ ꯁꯤꯒꯤꯁꯤ ꯄꯣꯠꯅꯝ ꯅꯝꯃꯤ꯫ ꯑꯩꯁꯨ ꯂꯩꯔꯤ, ꯑꯩꯁꯨ ꯂꯩꯔꯤ, ꯏꯕꯨꯡꯉꯣ꯫ ꯄꯥꯔꯤꯅꯗꯤ ꯃꯥꯅ ꯀꯥꯗꯧ ꯃꯥꯜꯂꯦꯗꯤ ꯀꯟꯅ ꯍꯥꯏꯔꯤ꯫ ꯑꯩꯗꯤ ꯃꯥꯏꯅꯁ ꯆꯠꯇꯧ ꯃꯥꯜꯂꯤ ꯄꯣꯏꯟꯠꯁꯦ꯫ ꯑꯩꯒꯤ ꯑꯣꯏꯅ꯫ ꯂꯝꯗꯝ ꯑꯁꯤ ꯀꯣꯜ ꯂꯩꯅꯧ ꯂꯩꯔꯝꯕꯤ, ꯑꯩꯉꯣꯟꯗ ꯅꯆꯥ ꯑꯩꯉꯣꯟꯗ ꯊꯧꯖꯥꯟꯕꯤꯌꯨ꯫ 3, 0꯫ ꯑꯗꯨꯒ ꯂꯝꯗꯝ ꯑꯁꯤꯕꯨ ꯀꯣꯜꯂꯤꯕ ꯂꯝ ꯂꯥꯞꯅ ꯂꯥꯛꯄ ꯃꯤꯗꯨ ꯊꯧꯖꯥꯟꯕꯤꯒꯅꯨ꯫ ꯄꯥꯗꯦ꯫ ꯑꯩꯅ ꯀꯥꯔꯦ, ꯑꯩꯅ ꯀꯥꯔꯦ꯫ 5, 5, 6꯫ ꯋꯥ! 6, 6꯫ 5 1, 6 1ꯂꯥ? 5 1ꯂꯥ? 5 1, 5 1꯫ 5 1꯫ ꯑꯁ, ꯑꯃ ꯄꯥꯟꯕ ꯃꯤꯅꯒ ꯀꯥꯗꯣꯏ ꯖꯥꯠꯂꯥ? ꯑꯗꯨꯅꯦ, ꯑꯩ ꯑꯃꯨꯛ ꯄꯥꯟ ꯉꯝꯗꯧ ꯃꯥꯟꯗꯦꯕ꯫ 6 1꯫ 6 1꯫ ꯀꯩꯀꯩ ꯈꯟꯕꯤꯔꯤꯒꯦ ꯋꯥꯈꯟꯗ? ꯃꯔꯨ ꯑꯣꯠꯇꯅ, ꯑꯁ, ꯃꯔꯨ ꯌꯥꯝ ꯃꯣꯏ ꯈꯨꯒꯥꯏꯁꯦ꯫ 6 1꯫ ꯑꯩꯅ ꯑꯗꯨꯝ ꯀꯥꯅꯤ꯫ ꯌꯥꯔꯦ, ꯂꯥꯡꯒꯅꯨ꯫ 72꯫ ꯍꯥꯏ ꯍꯥꯏ꯫ ꯄꯥꯜꯂꯔꯣꯏ ꯁꯤꯗꯩꯗꯤ ꯑꯗꯨꯝ꯫ 82꯫ ꯁꯤ 82꯫ ꯑꯁ, ꯋꯥ꯫ ꯎꯏꯡꯒ ꯍꯩ꯫ 82꯫ ꯀꯩꯅꯣ? ꯃꯔꯨ ꯄꯥꯕ꯫ ꯁꯨꯃꯥꯏꯅ ꯄꯥꯏ ꯋꯥꯅꯤ꯫ ꯃꯔꯨ ꯑꯄꯥꯛꯄ ꯑꯣꯏꯕꯗꯨꯅ꯫ 92꯫ 10 2 ꯂꯣꯏꯔꯦ꯫ ꯑꯁ, 2ꯅꯕꯨ ꯀꯥꯗꯣꯏ ꯃꯥꯜꯂꯦ꯫ 2ꯅ ꯀꯥꯗꯧ ꯃꯥꯜꯂꯦ꯫ ꯑꯦ, ꯑꯗꯨ ꯄꯥꯔꯤ ꯂꯩꯔꯤ꯫ ꯑꯣꯀꯦ, ꯄꯥꯔꯤ ꯂꯩꯕꯅꯤꯅ ꯄꯥꯔꯤꯗ ꯍꯥꯏꯐꯦꯠ ꯌꯦꯡꯁꯦ꯫ ꯑꯩꯉꯣꯟꯗ ꯊꯥꯖꯕ ꯊꯝꯃꯨꯅꯦ꯫ ꯑꯦ, ꯑꯣꯟꯅꯔꯦ, ꯍꯣꯏ꯫ ꯑꯣꯏꯅꯒ ꯄꯥꯏ꯫ ꯑꯦ, ꯑꯣꯟꯅꯔꯦ ꯍꯥꯏꯕ꯫ ꯈꯨꯄꯥꯏꯗꯣ, ꯅꯥꯎꯔꯤ ꯃꯔꯤꯗꯣ ꯑꯩ ꯑꯣꯟꯊꯣꯛꯑꯕ꯫ ꯁꯨꯃꯥꯏꯅ? ꯁꯨꯃꯥꯏꯅ ꯄꯥꯏꯅꯕ꯭ꯔꯣ ꯍꯥꯏꯁꯦ? ꯏꯃꯥ꯫ ꯁꯤꯅ ꯁꯣꯝꯗ ꯁꯣꯝ ꯑꯣꯟꯒꯗꯕ꯫ ꯑꯣ, ꯄꯥꯏꯐꯝꯁꯨ ꯂꯩꯕ꯭ꯔꯣ ꯍꯥꯏꯁꯦ? ꯏꯁ꯫ ꯄꯥꯏꯐꯝꯁꯨ ꯂꯩꯕ꯭ꯔꯣ? ꯅꯥꯎꯔꯤ ꯀꯥꯞꯄ꯫ ꯅꯣꯡꯃꯩꯁꯤ ꯈꯛꯇ ꯀꯥꯞꯍꯧꯗꯧ ꯃꯥꯜꯂꯦ ꯑꯣꯟꯊꯣꯛꯑꯒ꯫ ꯅꯥꯎꯔꯤ ꯀꯥꯞꯄ꯫ ꯅꯥꯎꯔꯤ, ꯅꯣꯡꯃꯩ ꯑꯃ ꯇꯧꯔꯗꯤ ꯁꯤꯗꯤ ꯄꯥꯏꯐꯝ ꯂꯩꯕ꯭ꯔꯥ ꯍꯥꯏꯁꯦ? ꯃꯥꯃꯥ, ꯑꯩꯁꯦ ꯍꯌꯦꯡꯁꯦ꯫ 10꯫ ꯅꯛꯇꯤ ꯅꯛꯑꯦ, ꯅꯛꯇꯤ ꯅꯛꯑꯦ꯫ ꯅꯛꯇꯤ ꯅꯛꯑꯦ, ꯅꯛꯇꯤ ꯅꯛꯑꯦ꯫ ꯅꯪ ꯀꯦꯃꯦꯔꯥ ꯅꯝꯕ꯭ꯔꯕꯨ ꯗꯁꯥ ꯇꯥꯗꯅ꯫ ꯀꯦꯃꯦꯔꯥ ꯄꯥꯅꯤ ꯑꯃꯨꯛ ꯂꯥꯁꯇ꯫ ꯑꯦ, ꯌꯦꯡꯉꯨꯁꯤ꯫ ꯑꯁ, ꯑꯁ, ꯑꯁ꯫ ꯀꯔꯤ ꯈꯨꯀꯥꯞꯅꯣ ꯇꯧꯔꯤꯁꯤꯕꯣ? ꯄꯥꯟꯒꯦ ꯇꯧꯔꯦ꯫ 30꯫ ꯌꯥꯔꯣꯏ, ꯌꯥꯔꯣꯏ, ꯌꯥꯔꯣꯏ꯫ ꯅꯤꯌꯣꯝꯗꯤ ꯈꯤꯇꯪ ꯆꯨꯝꯃꯛꯑꯦ ꯅꯪꯒꯤꯗꯣ꯫ ꯀꯌꯥ ꯁꯨꯈ꯭ꯔꯒꯦ ꯀꯥꯞꯄ? ꯁꯤ ꯈꯛꯇ, ꯅꯥꯎꯔꯤ ꯀꯥꯞꯄ ꯁꯤ ꯈꯛꯇ ꯌꯦꯡꯉꯨ ꯂꯧ ꯍꯥꯏꯕ ꯇꯧꯔꯒ꯫ 4-2, 4-2꯫ ꯅꯣꯡꯃꯩ ꯀꯥꯞꯄꯁꯤ ꯀꯥꯏꯔꯦ꯫ ꯀꯔꯤ? 4-2ꯒ? ꯑꯦ, 4-0ꯅꯤ꯫ 2ꯒ ꯍꯥꯞꯆꯜꯂꯛꯄ ꯋꯥꯅꯤ꯫ 2ꯒ ꯄꯤꯈ꯭ꯔꯦ꯫ ꯈꯪꯉꯦ꯫ ꯑꯗꯨꯗꯤ ꯁꯤ ꯀꯗꯥꯏꯗ ꯄꯥꯟꯒꯅꯤ? ꯄꯥꯜꯂꯨꯅꯦ꯫ ꯑꯣꯏ! ꯈꯤꯇꯪ ꯉꯥꯏꯕ꯭ꯔꯥ? ꯄꯥꯜꯂꯨꯅꯨ, ꯑꯩꯉꯣꯟꯗ ꯄꯥꯜꯂꯛꯀꯗꯕ ꯃꯥꯜꯂꯤꯀꯣ ꯅꯪꯗꯣ ꯀꯦꯃꯦꯔꯥꯃꯦꯟꯗ꯫ ꯀꯥꯞꯇ꯭ꯔꯁꯨ꯫ 7-0꯫ ꯏꯁ, ꯏꯁ꯫ ꯃꯔꯨ ꯈꯨꯒꯁꯨ ꯅꯥꯀꯟꯗ ꯂꯥꯝꯕ ꯃꯥꯜꯂꯦ, ꯁꯣꯝꯗꯒ ꯍꯥꯞꯇꯕ ꯃꯥꯜꯂꯦ꯫ 9-0꯫ ꯑꯩꯁ꯫ ꯂꯥꯁ ꯋꯥꯟ꯫ ꯅꯪꯁꯨ ꯀꯩꯅꯣ ꯁꯨꯗ꯭ꯔꯤꯕꯣ? ꯈꯨꯠ ꯑꯣꯏꯅ ꯊꯣꯝꯃꯒꯦ꯫ ꯑꯗꯨ ꯔꯦ ꯆꯨꯝꯃꯤ꯫ 10-0꯫ ꯑꯁ, ꯄꯥꯔꯤ ꯇꯧꯔꯛꯀꯗꯣꯔꯦ, ꯇꯧꯔꯛꯀꯗꯣꯔꯦ꯫ ꯉꯁꯤ ꯈ꯭ꯋꯥꯏꯗꯒꯤ ꯀꯟꯐꯤꯗꯦꯟꯁ ꯂꯩꯕ ꯅꯨꯄꯥꯅꯤꯀꯣ꯫ ꯅꯥꯎꯔꯤ ꯌꯥꯝ ꯀꯥꯞꯄꯛꯄ꯭ꯔꯥ ꯈꯪꯗꯦ ꯃꯥ꯫ ꯄꯩꯁꯥ ꯃꯌꯥꯝ ꯌꯥꯎꯔꯕꯅꯦ ꯄꯨꯊꯣꯛꯄꯗ꯫ ꯅꯥꯎꯔꯤ ꯀꯥꯞꯄꯁꯦ ꯃꯥꯅ ꯀꯥꯅꯤꯗ ꯍꯥꯏ ꯂꯩꯔꯦ꯫ ꯅꯪ ꯍꯥꯞꯆꯟꯕꯒꯗꯤ ꯅꯠꯇꯦꯀꯣ? ꯎꯆꯦꯛ ꯀꯌꯥꯝ ꯍꯥꯠꯂꯝꯒꯅꯤ ꯁꯤ ꯃꯤꯁꯦ? ꯅꯠꯇꯦ꯫ ꯅꯠꯇꯦꯍꯦ꯫ ꯑꯩꯈꯣꯏꯗꯤ ꯅꯥꯎꯔꯤꯗꯤ ꯁꯨꯡꯀꯥꯞ ꯀꯥꯞꯄꯛꯇꯦ ꯑꯩꯗꯤ꯫ ꯎꯆꯦꯛ ꯍꯥꯠꯄ ꯇꯜꯂꯛꯄꯩ꯫ ꯌꯥꯔꯕꯣ? ꯄꯩꯁꯥ ꯊꯤꯕꯗꯣ꯫ 9-0꯫ ꯑꯩ! ꯕꯣꯇꯜꯗ ꯄꯥꯜꯂꯣ ꯍꯥꯏꯕꯅꯦ꯫ ꯕꯣꯇꯜꯒꯤ ꯁꯤ ꯃꯈꯥꯗ ꯄꯥꯟꯕ꯭ꯔꯣ? ꯅꯠꯇꯦ, ꯄꯥꯟꯗꯦ꯫ ꯅꯠꯇꯦ, ꯅꯠꯇꯦ, ꯆꯩꯗꯅꯦ꯫ ꯆꯩꯅꯤ꯫ 10꯫ 2-0꯫ ꯑꯩ ꯀꯥꯞꯄꯗꯤ ꯌꯥꯝ ꯂꯥꯏꯅ ꯀꯥꯞꯄꯦꯕ, ꯇꯨꯠ ꯇꯨꯠ ꯀꯥꯏꯅ꯫ 2-0꯫ ꯃꯤ ꯇꯨꯠ ꯇꯨꯠ ꯀꯥꯞꯄꯛꯄ ꯃꯤꯅꯤ ꯀꯩꯅꯣ꯫ ꯑꯦ, ꯃꯥꯗꯤ ꯌꯦꯠꯅ ꯄꯥꯏꯅꯦ ꯃꯥꯗꯤ꯫ 3-0꯫ ꯃꯌꯥꯝ, ꯑꯩ ꯀꯤꯀꯣ, ꯃꯣꯏꯒꯤ ꯈꯨꯖꯤꯡꯅꯈꯩꯁꯦ ꯃꯥꯏ ꯀꯩꯅꯣꯝ ꯇꯧꯔ ꯃꯥꯜꯂꯦ ꯑꯩꯉꯣꯟꯗ꯫ 3-0꯫ 4-0꯫ ꯃꯈꯨꯠꯁꯦ ꯆꯨꯝꯗꯤ ꯆꯨꯝꯃꯤ꯫ ꯁꯤꯗ ꯄꯥꯡꯉꯦ꯫ ꯑꯗꯣ ꯀꯥꯕꯗ ꯑꯩꯅ ꯀꯥꯔꯅꯤ꯫ 5-0꯫ ꯌꯦꯡꯉꯨꯀꯣ, ꯅꯪ ꯃꯤꯠꯁꯤꯗ 5-0꯫ ꯈꯤꯇꯪ ꯉꯥꯏꯔꯦ꯫ ꯑꯃ ꯄꯥꯟꯕ ꯃꯤꯅ ꯀꯥꯏꯗ ꯍꯦꯟꯅ ꯅꯨꯡꯉꯥꯏ ꯑꯗꯨꯝ ꯒꯦꯝ꯫ ꯑꯁ, ꯇꯜꯂꯦ꯫ ꯌꯥꯔꯦꯅꯦ, ꯑꯗꯨꯒ 6-0꯫ ꯀꯥꯅꯤ, ꯑꯗꯨꯒ ꯑꯝꯇꯁꯨ ꯄꯥꯟꯗꯦ꯫ ꯃꯔꯨꯒꯁꯦ ꯃꯇꯨꯝ ꯇꯥꯕ ꯐꯖꯕꯅꯤ ꯃꯥꯅ ꯈꯨꯜꯂꯤꯁꯦ꯫ ꯅꯛꯁꯜꯂꯁꯨ ꯄꯥꯜꯂꯣꯏꯅꯦ꯫ ꯁꯤ ꯃꯔꯨꯁꯦ ꯑꯗꯨ ꯏꯁꯥꯡ ꯁꯥꯡꯒꯩ ꯑꯩ ꯃꯥꯜꯂꯦ꯫ ꯑꯗꯨꯒ 7-0꯫ 7-0꯫ ꯄꯥꯜꯂꯦ, ꯄꯥꯜꯂꯦ, ꯁꯤꯗ ꯄꯥꯜꯂꯦ꯫ ꯄꯥꯜꯂꯦ, ꯂꯣꯏꯔꯦ꯫ ꯑꯩ ꯃꯥꯅ ꯀꯥꯗꯣꯏꯅꯦ, ꯂꯥꯁꯀꯤꯁꯤ ꯑꯍꯨꯝꯁꯤ ꯄꯥꯁꯤꯜꯂꯛꯑꯅꯤ ꯃꯥꯅ꯫ ꯁꯤꯒꯤ ꯑꯍꯨꯝꯁꯤꯗ ꯑꯩꯅ ꯊꯥꯗꯣꯛ ꯇꯧꯅꯤ꯫ ꯑꯗꯨꯒ 8-0꯫ ꯁꯨ ꯅꯪ ꯄꯥꯜꯂꯨꯔꯣꯀꯣ꯫ 8-0꯫ ꯄꯥꯔꯤ ꯍꯟꯇꯣꯛ ꯁ꯭ꯋꯥꯏ ꯇꯥꯔꯛꯀꯅꯤꯅ ꯑꯩ ꯄꯥꯈꯠꯂꯦ ꯅꯪꯒꯤ ꯈꯨꯀꯥꯞꯁꯦ ꯌꯥꯝ꯫ 9-0꯫ ꯑꯃꯗꯤ ꯄꯥꯜꯂꯦ꯫ ꯆꯠꯂꯣ, ꯏꯆꯟ, ꯍꯥꯞꯄꯣ꯫ ꯁꯤꯁꯨ ꯄꯥꯜꯂꯅꯤ꯫ 9-1꯫ 9-1꯫ ꯕꯇꯜ ꯍꯥꯏꯒꯅꯣ꯫ ꯕꯣꯜ꯫ ꯕꯣꯜ꯫ ꯌꯥꯔꯕꯣ? ꯕꯣꯜ꯫ Can I get a ball, ball? 1꯫ ꯂꯣꯏꯔꯦ꯫ ꯄꯥꯔꯤ 10-1꯫ ꯂꯣꯏꯔꯦ꯫ ꯉꯥꯏꯕ ꯀꯥꯞꯄꯣ ꯂꯥꯎ꯫ ꯉꯁꯤꯗꯤ ꯆꯦꯅꯦꯜ ꯃꯄꯨ ꯂꯥꯁꯇ ꯀꯥꯞꯄꯁꯦ꯫ ꯇꯜꯂꯦ ꯑꯋꯣꯏꯕ꯫ ꯑꯁ, ꯁꯤꯁꯨ ꯅꯩꯌꯦ꯫ ꯌꯥꯝ ꯀꯨꯏ ꯆꯤꯡꯒꯅꯨꯀꯣ, ꯔꯕꯔꯗꯣ ꯇꯠꯂ ꯃꯥꯏ ꯊꯥꯔꯛꯇꯧ ꯃꯥꯜꯂꯦ꯫ ꯏꯆꯟꯒꯤ ꯐꯨꯔꯤꯠꯁꯦ ꯑꯩꯈꯣꯏ ꯂꯥꯛꯑꯝꯃꯤꯗꯣ ꯌꯥꯝ ꯐꯖꯩ꯫ ꯄꯛꯏꯀꯣ? ꯇꯥꯡꯈꯨꯜ ꯅꯤꯉꯣꯜꯗ ꯂꯤꯠꯂꯝꯃꯅꯤ꯫ ꯁꯤꯖꯟ 2 ꯅꯝꯃꯁꯤ ꯇꯥꯡꯈꯨꯜ ꯅꯤꯉꯣꯜ꯫ ꯇꯥꯡꯈꯨꯜ ꯅꯤꯉꯣꯜ ꯁꯤꯖꯟ 2 ꯅꯝꯃꯅꯤ ꯑꯩ ꯂꯩꯔꯤ꯫ ꯁꯤꯖꯟ 2 ꯅꯝ꯫ ꯃꯥ ꯕꯣꯔꯗꯤꯡ ꯆꯪꯈ꯭ꯔꯕꯅꯤꯅ ꯁꯤꯈ꯭ꯔꯦ ꯍꯥꯏꯁꯤꯔꯥ? ꯍꯣꯏ, ꯅꯪ ꯂꯣꯏꯁꯤꯜꯂꯤꯍꯦ꯫ ꯃꯌꯨꯝ ꯄꯥꯟꯊꯣꯛꯈ꯭ꯔꯦ ꯍꯥꯏꯁꯤꯔꯥ ꯑꯃ ꯍꯥꯏꯔ ꯂꯣꯏꯔꯦ ꯀꯩꯅꯣ꯫ ꯑꯁ, ꯂꯣꯏꯔꯦ꯫ ꯅꯥꯎꯔꯤ ꯀꯥꯞꯄꯒꯤꯗ ꯀꯟꯅ ꯉꯥꯡꯅ ꯂꯩꯕ ꯑꯗꯨꯝ ꯀꯥꯞꯄꯤ꯫ ꯀꯩꯁꯨ ꯀꯥꯏꯗꯦ ꯀꯩꯅꯣ, ꯚꯤꯗꯤꯑꯣ ꯈꯟꯅꯔꯤ꯫ 2-0꯫ 2-0, 3-0꯫ ꯄꯥꯔꯤ, ꯅꯪ ꯀꯥꯅꯤ ꯈꯜꯂꯝꯃꯒ ꯅꯪ ꯍꯧꯖꯤꯛꯄꯨꯗꯤ ꯁꯦꯀꯦꯟꯗꯕꯨꯗꯤ ꯆꯦꯜꯂꯤ꯫ ꯁꯣꯂꯤꯗ ꯑꯣꯏꯌꯦꯕ, ꯑꯩꯈꯣꯏꯅ ꯈꯨꯟꯕ ꯁꯨꯃꯥꯏꯅ ꯃꯆꯦꯠ ꯃꯈꯥꯏ ꯈꯨꯟꯅ ꯈꯨꯟꯖꯜꯂꯦ꯫ ꯑꯩꯗꯣ ꯕꯣꯛꯁꯅꯦꯃꯤ꯫ ꯄꯥꯔꯤꯗꯤ ꯑꯥꯗꯒꯤ ꯐꯖꯕ ꯊꯤꯔꯤ꯫ ꯑꯩ, ꯈꯣꯏ꯫ ꯐꯖꯕ 4-0꯫ ꯊꯤꯔꯤ, ꯑꯁ, ꯁꯣꯝꯗ ꯀꯥꯞꯄꯒꯅ ꯆꯨꯝꯃꯤ꯫ ꯀꯌꯥ ꯁꯨꯔꯒꯦ? ꯀꯌꯥ ꯁꯨꯔꯒꯦ? 5-0, 5-0꯫ 6-0꯫ ꯄꯥꯟꯗꯣꯏ ꯃꯥꯟꯗꯦ꯫ 7-0꯫ 81, 80꯫ ꯆꯥꯏꯔꯒ꯫ 10-0꯫ 10-0꯫ ꯏꯆꯟ ꯆꯠꯂꯣ꯫ ꯏꯆꯟ ꯀꯥꯞꯇꯣꯔꯦ, ꯑꯣꯇꯦꯒ ꯂꯩꯇꯨꯝ ꯀꯟ ꯈꯨꯜꯂꯤ꯫ ꯃꯔꯨꯁꯦ ꯐꯗꯤ ꯐꯖꯗꯦ ꯈꯨꯜꯂꯤꯁꯦ꯫ ꯑꯃꯨꯛ ꯀꯥꯞꯅꯤ꯫ ꯑꯗꯨꯒ ꯑꯩꯉꯣꯟꯗ ꯅꯨꯡ ꯂꯩꯔꯤꯌꯦ꯫ ꯑꯩ ꯅꯨꯡ ꯀꯥꯞꯅꯤꯡꯗꯦ, ꯇꯜꯂꯦ꯫ ꯃꯥꯒꯤ ꯃꯑꯣꯡ ꯑꯃ ꯁꯨꯃꯥꯏꯅꯒ ꯄꯥꯏꯌꯦ ꯃꯌꯥꯏꯗꯨꯒ꯫ ꯄꯥꯟꯒꯤꯒꯁꯨ ꯇꯧꯔꯤ ꯑꯗꯨꯒ꯫ ꯁꯨꯃꯥꯏꯅ ꯇꯧꯕ꯫ ꯑꯗꯨꯅꯦ ꯍꯥꯏꯁꯦ꯫ ꯁꯤꯗꯒ ꯊꯥꯔꯦ꯫ ꯃꯇꯥꯅꯤ ꯇꯧꯔꯤꯁꯦ꯫ ꯑꯦ, ꯃꯤ ꯄꯥꯏ, ꯃꯥꯅ ꯌꯨꯅꯤꯛ ꯑꯣꯏꯔꯛꯄ꯫ ꯎꯟꯖꯥꯁꯦ ꯃꯀꯨ ꯈꯣꯛꯇꯣꯏꯅꯤ ꯌꯦꯡꯉꯣ꯫ ꯐꯖ, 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 ꯐꯖ ꯍꯥꯏꯅꯦꯕ꯫ 6-1꯫ ꯑꯦ, ꯅꯛꯏꯅꯦ꯫ ꯍꯧꯖꯤꯛꯀꯤꯗꯨꯗꯤ꯫ ꯕꯇꯟ ꯍꯣꯜꯂꯨ꯫ ꯆꯠ! ꯋꯥ! ꯀꯗꯥꯏꯗ? 10ꯃꯨꯛ ꯂꯥꯞꯄ꯫ ꯑꯦ, ꯂꯥꯁ ꯍꯧꯖꯤꯛ꯫ ꯅꯩꯗꯣꯔꯦ, ꯍꯦꯕꯟꯅ꯫ ꯅꯣꯊꯦꯀꯥ꯫ ꯎꯄꯥꯏ꯫ ꯑꯔꯤ, ꯅꯪ ꯌꯦꯠ ꯄꯥꯏꯕ, ꯑꯣꯏ ꯄꯥꯏꯕ? ꯌꯦꯠ ꯑꯍꯨꯝ, ꯑꯣꯏ ꯑꯍꯨꯝꯅꯤꯅꯦ꯫ 2-0꯫ 2ꯗꯒ ꯄꯥꯟꯕ ꯍꯧꯈ꯭ꯔꯗꯤ ꯑꯩ ꯄꯣꯕꯩ ꯆꯥꯟꯁ ꯂꯩꯔꯛꯑꯦꯕ꯫ ꯀꯅꯥ ꯈꯪ ꯂꯥꯁꯇ ꯑꯍꯨꯝ ꯇꯔꯥ ꯄꯥꯟꯖꯔꯗꯤ꯫ ꯑꯦ, ꯃꯥꯁꯦ ꯑꯗꯨꯝ ꯌꯥꯏꯅꯦꯍꯦ꯫ 3-0꯫ ꯍꯣꯏ, ꯍꯣꯏ꯫ ꯑꯗꯨꯗꯤ ꯄꯥꯜꯂꯨꯅꯦ ꯅꯪꯕꯣ꯫ ꯑꯩ ꯃꯥꯏ ꯑꯝꯇ ꯉꯥꯎꯍꯦ ꯅꯥꯎꯔꯤ, ꯅꯪꯕꯨ ꯇꯜꯂꯦ꯫ ꯑꯩꯒꯤ ꯅꯠꯇꯦ, ꯅꯪ ꯀꯩꯅꯣ ꯌꯥꯝ ꯆꯥꯎꯊꯣꯛꯑ ꯃꯥꯜꯂꯦ꯫ 4-0꯫ ꯏꯃꯣꯏ ꯅꯥꯎꯔꯤ ꯃꯄꯨ ꯑꯅꯤꯁꯤ ꯏꯆꯟ ꯍꯣꯏꯒꯤꯐꯥꯎ ꯄꯥꯟꯗꯦ, ꯑꯗꯨꯒ ꯅꯪ ꯀꯃꯥꯏꯅ ꯄꯥꯟꯗꯣꯏꯅꯣ? 7-0꯫ ꯃꯈꯥ ꯄꯥꯟꯕꯩꯗꯤ ꯀꯥꯟꯗꯦ, ꯑꯩꯁꯨ ꯐꯪꯗꯦ꯫ 7-0꯫ ꯏꯆꯟ ꯑꯝꯇ ꯄꯥꯜꯍꯧꯗ꯭ꯔꯣ? ꯌꯥꯝ ꯅꯛꯅꯗꯤ ꯆꯠꯂꯦ ꯃꯔꯨꯁꯦꯀꯣ ꯑꯗꯨꯝꯀꯣ꯫ ꯆꯠꯇꯤ ꯆꯠꯂꯦ, ꯅꯛꯅ ꯅꯛꯅꯗꯤ ꯆꯠꯄ, ꯄꯥꯟꯗꯤ ꯁꯨꯡꯄꯥꯟ ꯄꯥꯟꯗꯦ꯫ ꯑꯌꯥ! ꯅꯛꯏ ꯈꯨꯠ ꯑꯝꯇ ꯄꯣꯔꯦ, ꯄꯣꯔꯦ, ꯄꯣꯔꯦ꯫ ꯏꯃꯥ꯫ ꯃꯄꯨ ꯄꯣꯔꯦ, ꯃꯄꯨ ꯄꯣꯔꯦ꯫ ꯄꯣꯖꯔꯁꯅꯨ ꯀꯩꯗꯧꯔꯒꯦ, ꯃꯥꯏ ꯄꯥꯔꯤꯗꯣ ꯌꯥꯝ ꯄꯥꯈꯠꯂꯤ꯫ ꯅꯪ ꯑꯃ ꯄꯥꯜꯂꯤꯀꯣ? ꯐꯃꯅ ꯄꯤ ꯇꯧꯔꯅꯤꯅ꯫ 9-0꯫ ꯗꯨ ꯑꯣꯔ ꯗꯥꯏ ꯑꯣꯏꯗꯤ ꯈꯠꯅ ꯌꯥꯕ꯫ ꯄꯅꯤꯁꯃꯦꯟꯁꯦ ꯃꯤ ꯃꯔꯤꯔ? ꯑꯩꯌꯥ, ꯑꯩꯌꯥ! ꯍꯦ, ꯍꯥꯏꯅ ꯍꯨꯝꯕ ꯃꯥꯜꯂꯦ, ꯑꯩꯌꯥ꯫ ꯑꯗꯣ ꯎꯄꯥꯏ ꯁꯦ, ꯂꯩꯇꯦ꯫ ꯅꯣꯏ ꯆꯥꯟꯁ ꯑꯃꯇꯪ ꯄꯤꯁꯦ, ꯑꯁꯥꯏꯗ ꯆꯪꯉꯒ ꯑꯃꯨꯛꯇꯪ ꯀꯥꯞꯄꯅꯤ꯫ ꯄꯥꯝꯃꯦ ꯌꯦꯡꯁꯦꯕ꯫ ꯑꯗꯨꯗꯤ ꯑꯩ ꯍꯥꯟꯅ ꯀꯥꯞꯄꯒꯦꯀꯣ꯫ ꯑꯦ, ꯁꯤꯗ ꯑꯃꯨꯛꯇꯪ ꯄꯥꯟꯗ꯭ꯔꯗꯤ ꯑꯩꯗꯤ ꯂꯣꯏꯔꯦꯍꯦ꯫ ꯅꯪ ꯀꯥ ꯂꯥꯞꯊꯣꯛꯈꯤꯕ ꯋꯥꯅꯤ꯫ ꯀꯥꯞꯄꯦ, ꯀꯥꯞꯄꯣ꯫ ꯑꯦ, ꯑꯩꯗꯤ ꯁ꯭ꯅꯥꯏꯄꯔꯅꯦꯅ ꯍꯩꯌꯦ, ꯑꯗꯨꯅꯅꯤ꯫ ꯄꯥꯔꯤ ꯆꯠꯂꯣ, ꯄꯥꯔꯤ ꯆꯠꯂꯣ, ꯄꯥꯔꯤꯒꯤ ꯑꯁꯦꯡꯕ ꯈꯨꯠ ꯈꯪꯒꯅꯤ꯫ ꯃꯥꯅ ꯍꯥꯏꯕꯗ ꯃꯥ ꯌꯥꯝ ꯍꯩ ꯍꯥꯏꯌꯦꯕ꯫ ꯑꯩ ꯑꯁꯤ ꯊꯤꯔꯥꯏ ꯈꯤꯇꯪ ꯄꯥꯜꯂꯅꯤ ꯍꯦ꯫ ꯍꯥ? ꯑയ്ꯌꯣ! ꯑꯌꯣ! ꯌꯥꯒꯩ꯫ ꯅꯥꯎꯔꯤ ꯈꯨꯄꯥꯏꯁꯦ ꯌꯦꯡꯉꯨ ꯃꯈꯨꯠꯁꯦ꯫ ꯄꯥꯟꯗꯔꯦ꯫ ꯕꯣꯇꯜꯁꯦ ꯃꯈꯥ ꯇꯥꯍꯜꯂꯒꯦꯀꯣ꯫ ꯍꯣꯏꯅꯦ꯫ ꯅꯪ ꯌꯥꯎꯗ꯭ꯔꯦ꯫ ꯋꯥ! ꯑꯗꯨꯃꯥꯏꯅ ꯈꯣꯏꯕ ꯑꯅꯤꯔ ꯀꯩꯅꯣꯝ ꯌꯥꯎꯕ ꯋꯥꯅꯤ꯫ ꯏꯆꯦ ꯒꯣꯔꯥꯎꯗꯣ꯫ ꯌꯦ! ꯄꯨꯟꯁꯤꯒꯤ ꯑꯆꯧꯕ ꯑꯦꯆꯤꯞꯃꯦꯟ ꯑꯃ ꯐꯪꯕ ꯃꯥꯜꯂꯦ꯫ ꯑꯦ, ꯁꯤ ꯌꯥꯝ ꯅꯨꯡꯉꯥꯏꯕ ꯒꯦꯝ ꯑꯃꯅꯤ ꯀꯩꯅꯣ꯫ ꯌꯥꯝ ꯍꯔꯥꯎ ꯋꯥꯅꯤ ꯄꯥꯟꯕꯗꯣ꯫ ꯄꯥꯗꯔꯦ! ꯃꯥ ꯉꯁꯥꯏ ꯀꯥꯞꯄꯤꯗꯣ ꯗꯥꯎ ꯑꯣꯏꯅ ꯂꯥꯏꯔꯝꯃꯦ꯫ ꯇꯧꯔꯛꯑꯅꯨ, ꯃꯥꯅꯤ ꯀꯩꯅꯣ, ꯇꯧꯔꯛꯑꯅꯨ꯫ ꯗꯥꯎꯅꯤ ꯀꯩꯅꯣ꯫ ꯗꯥꯎ ꯅꯠꯇꯦ, ꯁꯤꯕꯨ ꯀꯅꯥꯅ ꯍꯩꯕꯩꯅꯣ? ꯁꯤ ꯗꯥꯎꯅꯤ ꯀꯩꯅꯣ꯫ ꯑꯦ꯫ ꯑꯦ, ꯑꯍꯩꯕ ꯃꯤꯗꯤ ꯄꯥꯜꯂꯦꯍꯦ꯫ ꯑꯁ, ꯎꯆꯦꯛ ꯀꯥꯞꯄꯤꯅꯤ ꯃꯌꯥꯝ꯫ ꯑꯗꯨꯅ ꯃꯈꯨꯠ ꯀꯨꯝꯕ꯫ ꯆꯠꯂꯣ, ꯈꯨꯜꯂꯨ ꯆꯠꯆꯣ꯫ ꯑꯅꯤ ꯀꯥꯞꯄ ꯀꯥꯟ ꯄꯥꯜꯂꯦ꯫ ꯑꯗꯨ ꯑꯩꯁꯨ, ꯀꯥꯞꯇ꯭ꯔꯤꯕꯣ? ꯑꯩꯁꯨ ꯑꯅꯤ ꯀꯥꯞꯄꯗꯤ꯫ ꯄꯅꯤꯁꯃꯦꯟ ꯉꯁꯤꯗꯤ ꯇꯧꯔꯔꯣꯏꯁꯤꯗ꯫ ꯍꯥꯏꯒꯨꯝꯅ ꯄꯅꯤꯁꯃꯦꯟ ꯇꯧꯔꯔꯣꯏꯁꯤ꯫ ꯊꯦꯡꯉꯦ꯫ ꯑꯩ ꯕꯣꯜꯁꯨ ꯑꯗꯨ ꯁꯨꯃꯥꯏꯅ ꯍꯥꯏ, ꯇꯥ ꯄꯤꯁꯛꯁꯨ ꯌꯥꯎꯒꯗꯕꯅꯦ꯫ ꯑꯗꯨ ꯃꯥꯁꯦ ꯊꯕꯛ ꯆꯠꯊꯣꯛꯈ꯭ꯔꯦ꯫ ꯃꯥꯅ ꯉꯁꯤ ꯄꯅꯤꯁꯃꯦꯟ ꯄꯤꯔꯣꯏ ꯍꯥꯏꯁꯦ, ꯃꯇꯨꯡ ꯇꯧꯔꯛꯄ ꯒꯦꯝꯗꯅꯦ, ꯃꯥꯁꯦ ꯀꯩꯒꯨꯝꯕ ꯄꯣꯔꯗꯤꯅꯦ, ꯑꯩꯈꯣꯏꯅ ꯉꯥꯛꯄꯤꯔꯛꯄꯒꯤ ꯆꯥꯟꯁ ꯂꯩꯅꯤ꯫ ꯑꯗꯨꯗꯤ ꯀꯩꯅꯣ, ꯂꯪꯉꯥꯝꯕꯤꯁꯦ ꯚꯤꯗꯤꯑꯣ ꯂꯣꯏꯁꯟꯈ꯭ꯔꯁꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ ꯃꯌꯥꯝ꯫